ꯍꯥꯏ ꯃꯌꯥꯝ, ꯃꯌꯥꯝ ꯄꯨꯝꯅꯃꯛ ꯈꯨꯔꯨꯝꯖꯔꯤꯀꯣ꯫ ꯑꯩ ꯚꯤꯗꯤꯑꯣ ꯈꯔ ꯊꯦꯡꯅꯖꯩꯌꯦꯕꯀꯣ꯫ ꯑꯩꯈꯣꯏꯒꯤ ꯀꯔꯤꯕ, ꯏꯆꯦ ꯀꯧꯒꯗ꯭ꯔꯥ, ꯏꯆꯜ ꯀꯧꯒꯗ꯭ꯔꯥ, ꯍꯣꯏ, ꯁꯨꯝ ꯁꯤꯁꯇꯔꯒ ꯑꯣꯏꯀꯣ꯫ ꯁꯥꯔꯥꯡꯊꯦꯝ ꯑꯩꯈꯣꯏꯒꯤ ꯅꯤꯔꯨꯄꯃꯥ ꯀꯣ, ꯑꯩꯈꯣꯏ ꯁꯤꯁꯇꯔꯁꯦ ꯑꯩ ꯍꯥꯟꯅꯁꯨ ꯃꯌꯥꯝ ꯁꯣꯁꯦꯜ ꯃꯦꯗꯤꯌꯥꯒꯤ ꯈꯨꯠꯊꯥꯡꯗ ꯃꯌꯥꯝ ꯊꯦꯡꯅꯈ꯭ꯔꯦꯕ꯫ ꯐꯦꯁꯕꯨꯛꯇ ꯈꯪꯗꯦ, ꯑꯩꯈꯣꯏꯒꯤ ꯏꯟꯁꯇꯥꯗ ꯈꯪꯗꯦ, ꯑꯗꯨꯒ ꯀꯩꯅꯣ, ꯌꯨꯇꯨꯕꯇ ꯈꯪꯗꯦꯀꯣ, ꯃꯥꯁꯦ ꯂꯣꯏꯅ ꯑꯗꯨꯗ ꯁꯨꯝ ꯑꯦꯛꯇꯤꯞ ꯂꯩꯕꯀꯣ꯫ ꯑꯗꯣ ꯃꯃꯥꯡꯗꯁꯨ ꯃꯉꯣꯟꯗ ꯈꯔ ꯑꯩꯅ ꯁꯥꯎꯋꯦ꯫ ꯁꯥꯎꯕꯁꯦ, ꯃꯔꯝꯁꯦ ꯁꯨꯝ ꯇꯞ ꯇꯞꯅ ꯍꯥꯏꯖꯔꯛꯀꯦꯕꯀꯣ꯫ ꯑꯗꯨ ꯂꯣꯏꯔꯒ ꯂꯣꯏ ꯁꯥꯎꯅ ꯂꯩꯔꯝꯕꯒ, ꯑꯗꯨ ꯂꯣꯏꯔꯒ ꯍꯟꯗꯛꯁꯨ ꯚꯤꯗꯤꯑꯣ ꯃꯥꯒꯤ ꯑꯅꯧꯕ ꯈꯔ ꯊꯣꯛꯏ꯫ ꯍꯥꯏꯗꯤ, ꯀꯩ ꯍꯥꯏꯅꯤ, ꯃꯔꯝ ꯈꯨꯗꯤꯡꯃꯛꯇ ꯑꯩꯈꯣꯏ ꯈꯨꯗꯣꯝꯕꯤ ꯊꯤꯟꯖꯤꯟꯕ ꯍꯥꯏꯕꯗꯣ, ꯑꯗꯨ ꯑꯃ ꯏꯆꯪ ꯆꯪꯕ ꯑꯗꯨꯃꯥꯏꯅ ꯑꯗꯨꯝ ꯑꯣꯏꯕ ꯍꯥꯏꯇꯥꯔꯦꯀꯣ꯫ ꯀꯔꯤꯒꯤꯅꯣ ꯑꯩꯅ ꯁꯨꯃꯥꯏꯅ ꯍꯥꯏꯁꯦ? ꯃꯌꯥꯝ ꯁꯨꯝ ꯚꯤꯗꯤꯑꯣꯁꯤ ꯁꯨꯝ ꯃꯈꯥ ꯇꯥꯔ ꯇꯞ ꯇꯞꯅ ꯁꯨꯝ ꯌꯦꯡꯊꯔꯀꯥꯟꯗ ꯑꯩ ꯑꯗꯨꯝ ꯍꯥꯏꯖꯔꯛꯀꯦꯕꯀꯣ꯫ ꯉꯔꯥꯡ ꯅꯍꯥꯟꯁꯨ ꯚꯤꯗꯤꯑꯣ ꯑꯃꯈꯛ ꯊꯦꯡꯅꯖꯩꯀꯣ, ꯑꯩꯈꯣꯏꯒꯤ, ꯍꯣꯏ, ꯃꯥꯒꯤ ꯐꯨꯜ ꯚꯤꯗꯤꯑꯣ ꯌꯦꯡꯗꯦ, ꯑꯗꯣ ꯍꯟꯗꯛ ꯚꯥꯏꯔꯦꯜꯗꯤ ꯆꯠꯂꯤꯕꯀꯣ꯫ ꯃꯥꯒꯤ ꯐꯨꯜ ꯚꯤꯗꯤꯑꯣ ꯌꯦꯡꯗꯦ, ꯃꯇꯦꯛꯇꯨꯗ ꯃꯌꯥꯝꯅ ꯂꯧꯊꯣꯛꯑꯒ ꯑꯁꯤ ꯍꯥꯏꯕꯤꯔꯛꯏꯅꯦ, ꯁꯤ ꯍꯥꯏꯕꯤꯔꯛꯏꯅꯦꯅ ꯍꯥꯏꯔꯛꯑꯦꯕꯀꯣ꯫ ꯑꯣ, ꯃꯌꯥꯝ, ꯑꯩ ꯉꯥꯡꯁꯦ ꯒ꯭ꯌꯥꯟ ꯇꯥꯔꯣꯀꯣ, ꯃꯥꯒꯤ ꯚꯤꯗꯤꯑꯣꯁꯦ ꯍꯥꯟꯅ ꯑꯝꯇꯪ ꯌꯦꯡꯕꯤꯔꯣꯁꯦ꯫ ꯀꯨꯀꯤ ꯂꯣꯏꯅ ꯐꯠꯇꯕ ꯅꯠꯇꯦꯕ꯫ ꯑꯩꯈꯣꯏ ꯃꯩꯇꯩꯅ ꯑꯔꯥꯝꯕꯥꯏꯅ ꯑꯗꯨꯅ ꯀꯨꯀꯤ ꯆꯨꯝꯅ ꯍꯥꯠꯀꯗꯕꯅꯤ, ꯑꯗꯨꯒ ꯀꯨꯀꯤ ꯂꯣꯏꯅ ꯐꯠꯇꯦꯅ ꯑꯗꯨꯗ ꯍꯥꯏꯔꯨꯕ ꯌꯥꯔꯣꯏꯕ꯫ ꯀꯨꯀꯤꯒꯤ ꯃꯔꯛꯇ ꯊꯃꯣꯏ ꯌꯥꯝ ꯆꯥꯎꯕ ꯌꯥꯎꯔꯤ, ꯃꯤꯅꯨꯡꯁꯤ ꯈꯪꯕ ꯌꯥꯎꯔꯤ, ꯂꯥꯏꯔꯤꯛ ꯂꯥꯏꯁꯨ ꯍꯩꯕ ꯌꯥꯝ ꯌꯥꯎꯔꯤ, ꯋꯥꯈꯜ ꯑꯐꯕ ꯈꯟꯕ ꯌꯥꯝ ꯌꯥꯎꯔꯤꯕ꯫ ꯅꯣꯡꯃꯩꯒꯇꯤ ꯑꯗꯨꯝ ꯄꯥꯏꯖꯅꯤꯡꯕ, ꯑꯩꯈꯣꯏꯒꯤ ꯅꯣꯡꯃꯩ ꯂꯥꯟ ꯑꯃ ꯀꯥꯞꯄꯨꯔꯗꯤ, ꯃꯤ ꯄꯥꯜꯂꯁꯨ ꯄꯥꯟꯗ꯭ꯔꯁꯨ ꯀꯥꯞꯄꯨꯔꯗꯤ ꯅꯣꯡꯃꯩ ꯄꯥꯏꯔꯗꯤ ꯍꯥꯏꯕꯒꯤ ꯒ꯭ꯌꯥꯟ ꯂꯧꯁꯤꯡ ꯐꯖꯅ ꯂꯩꯇꯕ ꯀꯣ, ꯑꯗꯨꯒ ꯐꯖꯅ ꯑꯦꯖꯨꯀꯦꯁꯟ ꯃꯄꯨꯡ ꯐꯥꯗ꯭ꯔꯕ ꯃꯌꯥꯝꯁꯦ ꯃꯣꯏꯅ ꯏꯟꯐ꯭ꯂꯨꯌꯦꯟꯁ ꯇꯧꯔꯀꯥꯟꯗ, ꯋꯥꯈꯜ ꯐꯠꯇꯕ ꯈꯜꯍꯜꯂꯀꯥꯟꯗ ꯄꯤꯛꯏ ꯄꯤꯛꯏꯕ ꯑꯉꯥꯡꯁꯤꯡꯁꯦ ꯅꯣꯡꯃꯩ ꯄꯥꯏꯍꯜꯂꯅꯤ, ꯀꯥꯞꯅꯍꯜꯂꯅꯤ, ꯑꯗꯨ ꯁꯤꯒꯨꯝꯕ ꯃꯌꯥꯝ ꯅꯦꯒꯦꯇꯤꯚ ꯑꯣꯏꯕ ꯔꯣꯝꯗ ꯏꯟꯐ꯭ꯂꯨꯌꯦꯟꯁ ꯇꯧꯕꯤꯕ ꯍꯥꯏꯇꯥꯔꯦ꯫ ꯃꯩꯇꯩꯅꯤ, ꯑꯗꯨꯒ ꯑꯩꯒꯤ ꯙꯔꯃꯅ ꯈ꯭ꯔꯤꯁꯇꯤꯌꯟꯅꯦꯕ꯫ ꯃꯩꯇꯩ ꯈ꯭ꯔꯤꯁꯇꯤꯌꯥꯅꯤꯇꯤꯅꯅꯦ ꯁꯅꯥꯃꯍꯤꯗꯒꯤꯁꯨ ꯍꯦꯟꯕ ꯀꯩꯁꯨ ꯂꯩꯇꯦꯕ꯫ ꯁꯅꯥꯃꯍꯤꯅ ꯈ꯭ꯔꯤꯁꯇꯤꯌꯟꯗꯒꯤ ꯍꯦꯟꯕꯁꯨ ꯂꯩꯇꯦꯕ꯫ ꯈ꯭ꯔꯤꯁꯇꯤꯌꯟꯒꯤ ꯆꯔꯆ ꯃꯌꯥꯝ ꯑꯃ ꯃꯩ ꯊꯥꯗꯣꯛꯈ꯭ꯔꯦꯕ, ꯃꯥꯡꯍꯜꯂꯦꯕ, ꯇꯥꯛꯍꯜꯂꯦꯕ꯫ ꯅꯨꯡꯁꯤꯅꯗꯕꯗꯒꯤ ꯇꯧꯔꯤꯕ ꯊꯕꯛ ꯃꯌꯥꯝꯁꯦ ꯅꯣꯔꯣꯛꯀꯤ ꯀꯣꯝꯗ ꯇꯥꯅꯕ ꯃꯆꯥꯛ ꯉꯥꯛꯇ ꯑꯣꯏꯔꯛꯀꯅꯦꯕꯀꯣ꯫ ꯅꯝꯕꯔ 1 ꯄꯣꯏꯟꯗꯀꯣ ꯑꯩꯅ ꯍꯥꯏꯖꯅꯤꯡꯕꯁꯦ, ꯅꯪꯅ ꯑꯔꯥꯝꯕꯥꯏ, ꯑꯔꯥꯝꯕꯥꯏ ꯑꯗꯨꯝ ꯄꯟꯅ ꯂꯩ꯫ ꯑꯔꯥꯝꯕꯥꯏꯒ ꯅꯪꯒ ꯌꯦꯛꯅꯕꯁꯦ ꯀꯩꯒꯤꯅꯣ? ꯃꯃꯥꯡꯗꯁꯨ ꯑꯃꯨꯛ ꯑꯔꯥꯝꯕꯥꯏꯒ ꯅꯪ ꯁꯨꯝ ꯈꯪꯅ ꯂꯩ, ꯗꯥꯝ ꯔꯣꯕꯤꯟꯒꯁꯨ ꯌꯥꯝ ꯀꯟꯅ ꯈꯟꯅꯈꯤꯀꯣ꯫ ꯑꯩ ꯁꯨꯝ ꯚꯤꯗꯤꯑꯣ ꯎꯗꯕ ꯅꯠꯇꯦ, ꯂꯣꯏ ꯎꯏꯅꯦꯀꯣ, ꯃꯌꯥꯝ ꯄꯨꯝꯅꯃꯛꯁꯨ ꯂꯣꯏ ꯈꯪꯉꯤꯅꯦꯀꯣ꯫ ꯑꯗꯨꯒ ꯃꯩꯇꯩꯗꯤ ꯁꯥꯎꯋꯦ, ꯑꯗꯨꯒ ꯍꯧꯖꯤꯛ ꯍꯧꯖꯤꯛ ꯅꯪꯅ ꯑꯔꯥꯝꯕꯥꯏꯅ ꯍꯧꯖꯤꯛ ꯀꯨꯀꯤ ꯇꯨꯝꯅ ꯍꯥꯠꯀꯦꯅ ꯍꯥꯏꯕꯗꯨ ꯌꯥꯔꯣꯏ ꯍꯥꯏꯗꯣ, ꯑꯩꯈꯣꯏꯒꯤ ꯃꯅꯤꯄꯨꯔ ꯁꯔꯀꯥꯔ ꯅꯠꯇ꯭ꯔꯒꯅ ꯑꯆꯧ ꯑꯆꯧꯕ ꯂꯩꯔꯤꯁꯤꯡꯁꯤꯅ ꯀꯩꯁꯨꯝ ꯇꯧꯔꯛꯄ ꯅꯠꯇꯦꯕ꯫ ꯂꯨꯔꯀꯥꯟꯁꯤꯗ ꯃꯅꯤꯄꯨꯔ ꯃꯩ ꯆꯥꯛꯄ ꯃꯇꯝꯗ ꯄꯨꯝꯅꯃꯛꯇꯒꯤ ꯑꯆꯧꯕ ꯈꯨꯠꯊꯥꯡ ꯂꯧꯔꯤꯁꯦ, ꯄꯨꯝꯅꯃꯛꯇꯒꯤ ꯃꯅꯤꯄꯨꯔ ꯀꯟꯕꯗ, ꯃꯅꯤꯄꯨꯔꯒꯤ ꯂꯩꯉꯥꯛ ꯀꯟꯕꯗ ꯀꯅꯥꯅꯣ? ꯑꯔꯥꯝꯕꯥꯏꯅꯦꯕ, ꯈꯪꯉꯕ? ꯑꯗꯨꯒ ꯃꯣꯏꯗꯤ ꯁꯣꯔꯠ ꯇꯦꯝꯄꯔꯅꯦꯕ, ꯇꯁꯦꯡꯅ ꯍꯥꯏ ꯀꯥꯟꯗ ꯑꯩꯈꯣꯏ ꯅꯠꯇꯦꯕ꯫ ꯃꯣꯏꯗꯤ ꯆꯠꯂꯤꯅꯦꯕ, ꯃꯣꯏꯗꯤ ꯆꯥ ꯊꯛꯇꯉꯩ ꯆꯤꯡꯅꯨꯡ ꯃꯥꯅꯨꯡꯗ ꯆꯠꯂꯒ ꯃꯣꯏꯗꯤ ꯀꯩꯅꯣ, ꯃꯅꯤꯄꯨꯔ ꯏꯃꯥ ꯀꯟꯗꯕ ꯌꯥꯗꯦꯅ ꯆꯠꯂꯤꯅꯦꯕ꯫ ꯑꯩꯈꯣꯏꯒꯤ ꯊꯋꯥꯏꯁꯦ ꯑꯩꯈꯣꯏꯒꯤ ꯈꯨꯕꯥꯛꯇ ꯍꯥꯞꯄꯒ ꯆꯠꯂꯤꯅꯦꯕ꯫ ꯑꯗꯨꯅ ꯃꯣꯏꯗꯤ ꯁꯣꯔꯠ ꯇꯦꯝꯄꯔꯅꯦꯕ꯫ ꯑꯩꯈꯣꯏꯒꯨꯝꯕꯅ ꯑꯃ ꯑꯅꯤ ꯉꯥꯡꯕꯗꯗꯤ ꯑꯗꯨꯃꯥꯏꯅ ꯇꯧꯔꯒꯦ, ꯑꯗꯣ ꯃꯣꯏ ꯉꯥꯡꯉꯛꯄꯗꯗꯤ ꯌꯥꯔꯣꯏꯕ, ꯁꯥꯎꯅꯤꯡ ꯁꯥꯎꯅꯤꯡ ꯉꯥꯡꯉꯛꯀꯅꯦꯕ꯫ ꯀꯩꯅꯣ ꯍꯥꯏꯗꯤ ꯂꯥꯟꯗꯣ ꯃꯣꯏꯅ ꯁꯣꯛꯅꯔꯤꯃꯤ, ꯑꯩꯈꯣꯏꯅ ꯅꯠꯇꯦꯕꯀꯣ꯫ ꯑꯗꯨꯒ ꯁꯤꯗꯩꯁꯤꯗꯕꯨ ꯅꯪꯅ ꯂꯥꯏꯅꯤꯡ ꯂꯥꯏꯁꯨ ꯁꯣꯜꯂꯛꯏꯁꯦ, ꯍꯥꯏꯗꯤ ꯄꯜꯂꯛꯏꯁꯦ, ꯑꯁꯤ ꯄꯟꯐꯝ ꯊꯣꯛꯇꯦꯕ꯫ ꯄꯟꯐꯝ ꯊꯣꯛꯇꯦ ꯍꯥꯏꯁꯤꯅ ꯀꯔꯤ, ꯀꯃꯥꯏꯅ ꯍꯥꯏ ꯀꯥꯟꯗ, ꯑꯩꯈꯣꯏꯒꯤ ꯃꯩꯇꯩꯗꯁꯨ ꯈ꯭ꯔꯤꯁꯇꯤꯌꯥꯅꯤꯇꯤ ꯆꯪꯕ ꯙꯔꯃ ꯑꯃ ꯂꯩꯗꯅ, ꯑꯗꯣ ꯃꯣꯏꯅꯁꯨ ꯁꯞꯄꯣꯔꯠ ꯇꯧꯋꯦꯕ ꯑꯩꯈꯣꯏꯗ꯫ ꯁꯞꯄꯣꯔꯠ ꯇꯧꯏ ꯍꯥꯏꯁꯤꯅ ꯀꯃꯥꯏꯅ ꯍꯥꯏ ꯀꯥꯟꯗ, ꯆꯞ ꯃꯥꯟꯅꯩꯕꯀꯣ꯫ ꯃꯩꯇꯩꯗꯤ ꯃꯩꯇꯩꯅꯤ, ꯑꯗꯣ ꯅꯪꯒꯤ ꯃꯀꯣꯛꯁꯤꯅ ꯃꯈꯝ ꯈꯔ ꯇꯣꯉꯥꯜꯂꯦ꯫ ꯇꯣꯉꯥꯜꯂꯤꯁꯦ ꯀꯃꯥꯏꯅ ꯇꯣꯉꯥꯜꯂꯤꯅꯣꯁꯦ ꯈꯪꯗꯦ꯫ ꯅꯪꯒꯤ ꯍꯧꯖꯤꯛꯀꯤ ꯋꯥꯉꯥꯡ ꯁꯉꯥꯡꯗꯨꯒꯤ ꯀꯨꯀꯤ ꯀꯟꯈꯠꯄꯒꯤ ꯋꯥ ꯑꯃꯁꯨ ꯏꯌꯥꯎ ꯌꯥꯎꯋꯦꯕꯀꯣ꯫ ꯑꯗꯨꯗꯒꯤ ꯁꯤ ꯃꯊꯛꯁꯤꯗ ꯅꯪ ꯃꯄꯥꯟꯗ ꯂꯩꯔꯦ, ꯅꯠꯇ꯭ꯔꯒꯅ ꯃꯣꯏ ꯀꯨꯀꯤꯁꯤꯡꯒ ꯄꯨꯟꯅ ꯂꯩꯕ꯭ꯔꯥ, ꯅꯠꯇ꯭ꯔꯒꯅ ꯀꯃꯥꯏꯅ ꯂꯩꯕ꯭ꯔꯥ, ꯑꯃ ꯑꯃ ꯂꯩꯕ꯭ꯔꯥ? ꯅꯪꯅꯁꯨ ꯑꯃꯨꯛ ꯁꯤꯒꯤ ꯚꯤꯗꯤꯑꯣꯁꯤ ꯑꯃꯨꯛ ꯉꯥꯡꯉꯒ ꯑꯃꯨꯛ, ꯍꯣꯏ, ꯑꯩ ꯁꯦꯡꯗꯣꯛꯆꯔꯦ, ꯑꯃꯨꯛ ꯁꯦꯡꯗꯣꯔꯛꯑꯦꯀꯣ꯫ ꯁꯦꯡꯗꯣꯔꯛꯄꯁꯦ ꯚꯥꯏꯔꯦꯜ ꯆꯠꯂꯨꯔꯒ ꯑꯃꯨꯛ ꯁꯦꯡꯗꯣꯔꯛꯑꯦ꯫ ꯑꯗꯣ ꯁꯦꯡꯗꯣꯔꯛꯄꯁꯦ ꯑꯀꯝ ꯃꯥ ꯁꯦꯡꯗꯣꯔꯛꯏꯁꯦ ꯑꯀꯝ ꯇꯣꯉꯥꯜꯂꯦꯕ꯫ ꯑꯁꯣꯏꯕꯒꯤ ꯃꯊꯛꯇ ꯑꯁꯣꯏꯕ ꯑꯃ ꯌꯥꯎꯋꯦꯕꯀꯣ꯫ ꯑꯗꯣ ꯑꯩꯅ ꯅꯪ ꯋꯥꯔꯤ ꯈꯨꯗꯤꯡ ꯏꯌꯥꯟ ꯌꯥꯜꯂꯦ ꯍꯥꯏꯁꯦ ꯃꯔꯝꯁꯤꯁꯨ ꯌꯥꯝ ꯆꯥꯎꯅ ꯂꯩꯌꯦꯕ꯫ ꯑꯩ ꯁꯨꯝ ꯇꯞ ꯇꯞꯅ ꯍꯥꯏꯔꯛꯀꯦꯕꯀꯣ꯫ ꯀꯔꯤꯕ, ꯑꯩꯈꯣꯏꯒꯤ ꯃꯩꯇꯩꯒꯤ ꯂꯥꯏꯁꯪ ꯃꯩ ꯊꯥꯈꯤꯕ, ꯌꯨꯝ ꯃꯩ ꯊꯥꯈꯤꯕ, ꯑꯗꯨ ꯂꯣꯏꯔꯒ ꯑꯉꯥꯡꯁꯤꯡ ꯃꯌꯥꯝ ꯑꯃ ꯃꯤꯆꯝ ꯃꯤꯆꯝꯗ ꯃꯌꯥꯝ ꯍꯥꯠꯈꯤꯕ, ꯀꯟꯕꯤꯔꯛꯈꯤꯕ꯭ꯔꯥ ꯀꯟꯕꯤꯔꯛꯇꯦꯕ, ꯀꯨꯀꯤꯅ ꯀꯟꯕꯤꯔꯛꯈꯤꯕ꯭ꯔꯥ ꯀꯟꯕꯤꯔꯛꯇꯦ, ꯁꯤꯗ ꯀꯨꯀꯤ ꯀꯟꯕꯒꯤ ꯋꯥꯔꯤ ꯑꯝꯇꯁꯨ ꯌꯥꯎꯗꯦꯕꯀꯣ꯫ ꯑꯗꯨ ꯂꯣꯏꯔꯒ ꯀꯨꯀꯤꯗꯁꯨ ꯒ꯭ꯌꯥꯟ ꯇꯥꯕ ꯂꯩ ꯍꯥꯏꯗꯣ, ꯑꯗꯨ ꯂꯩꯌꯦꯕ꯫ ꯃꯣꯏꯅ ꯀꯩꯅꯣ, ꯑꯩꯈꯣꯏꯒꯤ ꯃꯅꯤꯄꯨꯔꯒꯤ ꯑꯩꯈꯣꯏꯒꯤ ꯑꯉꯥꯡ ꯑꯃ ꯐꯥꯕꯗ, ꯆꯍꯤ 7-8ꯇꯪ ꯐꯥꯔꯤꯕ ꯑꯉꯥꯡꯗꯣ ꯃꯣꯏꯅ ꯐꯥꯕ ꯃꯇꯝꯗ ꯑꯩꯈꯣꯏꯒꯤ ꯀꯩꯅꯣ, ꯑꯐꯕ ꯀꯨꯀꯤꯗꯨꯅ ꯃꯇꯦꯡ ꯄꯥꯡꯕꯤꯔꯛꯄ꯭ꯔꯥ? ꯄꯥꯡꯕꯤꯔꯛꯇꯦꯕ꯫ ꯑꯗꯨ ꯑꯣꯏꯇꯥꯔꯗꯤ ꯋꯥꯔꯤꯁꯦ ꯀꯩꯗ ꯂꯥꯛꯑꯦ? ꯑꯗꯨ ꯁꯨꯝ ꯈꯜꯂꯣꯕꯀꯣ꯫ ꯑꯗꯣ ꯃꯌꯥꯝ, ꯃꯥꯒꯤ ꯁꯤꯒꯤ ꯚꯤꯗꯤꯑꯣꯁꯦ ꯑꯁꯣꯏꯕꯒꯤ ꯃꯊꯛꯇ ꯑꯁꯣꯏꯕ ꯉꯥꯛꯇꯅꯦꯕꯀꯣ꯫ ꯍꯧꯖꯤꯛ ꯑꯗꯨ ꯂꯣꯏꯔꯒ ꯇꯁꯦꯡꯅ ꯃꯌꯥꯝ ꯂꯣꯏ ꯁꯥꯎꯅꯔꯦ꯫ ꯃꯥꯒꯤ ꯃꯤꯝꯁꯁꯨ ꯀꯩ ꯃꯌꯥꯝ ꯊꯣꯛꯑꯦꯀꯣ꯫ ꯁꯨꯃꯥꯏꯅ ꯊꯣꯛꯅꯔꯦ꯫ ꯈꯪꯗꯦ, ꯇꯁꯦꯡꯅ ꯑꯗꯨ ꯂꯣꯏꯔꯒ ꯃꯔꯝ ꯈꯨꯗꯤꯡꯒꯤ ꯏꯌꯥꯡ ꯌꯥꯜꯂꯤꯁꯦ ꯇꯁꯦꯡꯅ ꯍꯥꯏ ꯀꯥꯟꯗ ꯚ꯭ꯌꯨ ꯐꯪꯅꯕ, ꯀꯩꯅꯣ ꯐꯪꯅꯕ ꯑꯗꯨꯒꯤꯔ ꯑꯗꯨꯗꯤ ꯈꯪꯗꯦꯀꯣ, ꯇꯁꯦꯡꯅ ꯍꯥꯏ ꯀꯥꯟꯗ꯫ ꯑꯗꯣ ꯁꯤꯒꯤ ꯚꯤꯗꯤꯑꯣꯁꯦ ꯂꯣꯏꯔꯒ ꯑꯃꯨꯛ ꯃꯥ ꯑꯃꯨꯛ ꯁꯦꯡꯗꯣꯛꯆꯔꯦꯕ, ꯃꯥꯁꯦ ꯚꯥꯏꯔꯦꯜ ꯆꯠꯄ ꯂꯣꯏꯔꯒ꯫ ꯈꯪꯗ꯭ꯔꯦ꯫ ꯑꯩ ꯁꯤꯗꯅꯕ ꯍꯣꯠꯅꯕꯗ ꯑꯩ ꯍꯥꯠꯀꯦꯁꯨ ꯍꯥꯠꯂꯔꯣ, ꯍꯤꯡꯅ ꯍꯥꯠꯀꯦꯔꯥ, ꯁꯦꯒꯥꯏꯔ ꯍꯥꯠꯀꯦꯔꯥ, ꯃꯩ ꯊꯥꯔ ꯍꯥꯠꯀꯦꯔꯥ, ꯍꯥꯠꯂꯣꯕꯀꯣ꯫ ꯚꯤꯗꯤꯑꯣꯗꯨꯇꯪꯗꯤ ꯃꯨꯟꯅ ꯑꯝꯇꯪ ꯌꯦꯡꯁꯦꯕ꯫ ꯑꯩ ꯍꯥꯠꯇ꯭ꯔꯤꯉꯩꯗꯅꯦ, ꯍꯥꯠꯂ ꯃꯇꯨꯡꯗ ꯌꯦꯡꯒꯦꯁꯨ ꯌꯦꯡꯍꯧꯔꯣ꯫ ꯑꯩꯅ ꯍꯥꯏꯅꯤꯡꯉꯤꯁꯤꯅ, ꯃꯤꯅꯤꯠꯇꯣ ꯌꯥꯝ ꯀꯟꯅ ꯁꯥꯡꯕ ꯅꯠꯇꯦꯕ꯫ ꯑꯩꯈꯣꯏꯒꯤ ꯃꯦꯇꯥꯐꯣꯔ ꯁꯤꯖꯤꯟꯅꯕꯗꯣ ꯀꯩꯅꯣ ꯍꯥꯏꯔꯒ, ꯑꯩꯈꯣꯏꯒꯤ ꯃꯤ ꯇꯔꯨꯛ ꯂꯩꯔꯒ ꯃꯣꯏꯗ ꯑꯩꯅ ꯁꯥꯅꯤ, ꯅꯣꯏꯗꯤ ꯔꯦꯄꯤꯁꯅꯤ, ꯑꯗꯨꯅꯤ ꯑꯗꯨꯅꯤ ꯍꯥꯏꯔꯀꯥꯟꯗ ꯍꯦꯟꯅ ꯃꯤꯒꯤ ꯏ ꯍꯥꯞꯄ ꯘꯤ ꯍꯩꯕ ꯑꯗꯨ ꯊꯕꯛꯇꯨ ꯑꯣꯏꯔꯅꯤꯅ ꯉꯁꯤ ꯁꯦꯝꯕ ꯚꯤꯗꯤꯑꯣꯁꯨ ꯅꯠꯇꯕ, ꯈꯪꯕ꯭ꯔꯥ? ꯑꯗꯨꯗ ꯃꯣꯏꯁꯨ ꯐꯠꯇꯕ ꯃꯤ ꯂꯣꯏꯅ ꯐꯠꯇꯕ ꯉꯥꯛꯇ ꯅꯠꯇꯦꯅ ꯍꯥꯏꯕꯅꯦ꯫ ꯆꯞ ꯃꯥꯟꯅꯅ ꯑꯩꯈꯣꯏꯒꯤ ꯑꯔꯥꯝꯕꯥꯏꯗꯁꯨ ꯑꯩꯅ, ꯃꯣꯏ ꯑꯗꯨꯃꯥꯏꯅ ꯑꯩꯈꯣꯏ ꯑꯔꯥꯝꯕꯥꯏꯗ ꯑꯗꯨꯗ ꯍꯥꯏꯔꯤꯗꯣ ꯆꯞ ꯃꯥꯟꯅꯅ ꯑꯩꯁꯨ ꯍꯥꯏꯔꯕ ꯈꯪꯕ꯭ꯔꯥ? ꯑꯩꯈꯣꯏ ꯁꯤꯗ ꯑꯗꯣ ꯌꯥꯝꯅ ꯑꯩꯈꯣꯏ ꯑꯐꯕ ꯃꯤ ꯂꯩꯕꯥꯛ ꯅꯤꯡꯕ ꯌꯥꯝ ꯂꯩꯁꯦ, ꯅꯣꯏ ꯀꯩꯒꯤ ꯑꯗꯨꯃꯥꯏꯅ ꯍꯥꯏꯔꯤꯅꯣ? ꯅꯥꯀꯟ ꯅꯥꯀꯟꯗ ꯁꯨꯃꯥꯏꯅ ꯅꯣꯏꯅ ꯑꯩꯈꯣꯏꯒꯤ ꯃꯤꯒꯤ ꯃꯩꯇꯩꯒꯤ ꯂꯨꯔ ꯂꯨꯔꯕ ꯀꯩꯅꯣ ꯂꯥꯏꯐꯝ ꯃꯌꯥꯝ ꯑꯃ ꯃꯩ ꯊꯥꯗꯣꯛꯑꯦ꯫ ꯑꯗꯩꯗꯤ ꯆꯔꯆ ꯃꯌꯥꯝ ꯑꯃ ꯃꯩ ꯊꯥꯗꯣꯛꯑꯦ꯫ ꯁꯤ ꯇꯧꯅꯔꯤꯕ ꯃꯌꯥꯝꯁꯦ, ꯁꯤꯁꯤꯅ ꯅꯣꯔꯣꯛꯀꯤ ꯀꯣꯝꯗ ꯁꯣꯏꯅ ꯇꯥꯅꯕ ꯃꯆꯥꯛ ꯑꯣꯏꯔꯅꯤꯅ ꯁꯦꯝꯕ ꯚꯤꯗꯤꯑꯣꯅꯦꯕꯀꯣ꯫ ꯍꯥꯏꯗꯤ ꯑꯩꯅ ꯀꯩ ꯍꯥꯏꯗꯣꯏꯅꯣ, ꯀꯨꯀꯤꯗ ꯌꯥꯝ ꯁꯞꯄꯣꯔꯠ ꯇꯧꯕ ꯑꯣꯏꯅ ꯇꯥꯈ꯭ꯔꯦꯕ ꯍꯧꯖꯤꯛꯀꯤ ꯚꯤꯗꯤꯑꯣꯁꯦ꯫ ꯀꯨꯀꯤꯗ ꯁꯞꯄꯣꯔꯠ ꯇꯧꯕ, ꯃꯩꯇꯩꯗ ꯁꯞꯄꯣꯔꯠ ꯇꯧꯁꯟꯕ, ꯑꯗꯒꯤꯗꯤ ꯀꯨꯀꯤꯗ ꯁꯦꯝꯃꯛꯇꯦ꯫ ꯑꯩ ꯉꯁꯤꯐꯥꯎ ꯁꯨꯝ ꯌꯦꯡꯕꯗꯀꯣ, ꯆꯨꯝꯁꯨ ꯆꯨꯝꯃꯤ ꯃꯤ ꯍꯥꯏꯁꯦ꯫ ꯀꯨꯀꯤꯅ ꯉꯁꯤꯐꯥꯎ ꯑꯗꯨꯒꯨꯝꯕ ꯚꯤꯗꯤꯑꯣ ꯅꯣꯏ ꯁꯦꯝꯕ ꯎꯔꯕ꯭ꯔꯥ? ꯎꯗꯦꯕ꯫ ꯃꯣꯏ ꯅꯥꯀꯟꯗ ꯁꯨꯡꯎ ꯎꯔꯣꯏꯕ, ꯈꯪꯕ꯭ꯔꯥ? ꯐꯠꯇꯕꯁꯦ ꯑꯗꯨꯝ ꯍꯦꯟꯖꯤꯜꯂꯛꯄ ꯍꯥꯏꯇꯥꯔꯦ꯫ ꯑꯗꯣ ꯍꯧꯖꯤꯛꯇꯤ ꯀꯩ ꯍꯥꯏꯗꯣꯏꯅꯣ, ꯑꯩ ꯍꯥꯠꯅꯤꯡꯕ ꯃꯤꯁꯨ ꯌꯥꯝ ꯂꯩꯔꯅꯤ ꯍꯧꯖꯤꯛ꯫ ꯑꯗꯨ ꯑꯩ ꯍꯥꯠꯀꯦꯔꯥ ꯇꯨꯞꯀꯦꯔꯥ, ꯍꯥꯠꯇ꯭ꯔꯤꯉꯩꯁꯤꯗ ꯑꯩꯅ ꯁꯦꯝꯃꯝꯕ ꯚꯤꯗꯤꯑꯣ ꯃꯈꯜꯗꯣ ꯑꯗꯨꯇꯪꯗꯤ ꯌꯦꯡꯉꯣ꯫ ꯁꯤꯗꯩꯁꯤꯗ ꯀꯩ ꯍꯥꯏꯗꯣꯏꯅꯣ, ꯃꯌꯥꯝꯅ ꯅꯪ ꯄꯩꯁꯥ ꯇꯥꯟꯕ ꯊꯣꯛꯂꯛꯏꯅꯦ꯫ ꯑꯗꯨ ꯑꯩ came out of nowhere, ꯈꯪꯕ꯭ꯔꯥ? ꯑꯩ ꯁꯤꯗꯩꯁꯤꯗ ꯄꯩꯁꯥ ꯇꯥꯟꯕꯒꯤ ꯑꯗꯨ ꯇꯧꯕꯤ ꯑꯗꯥ ꯇꯧꯕꯤ ꯊꯣꯛꯂꯛꯈꯤꯕ ꯅꯠꯇꯦꯕ꯫ ꯃꯌꯥꯝꯅ ꯐꯦꯁꯕꯨꯛꯁꯦ ꯍꯧꯖꯤꯛ ꯐꯣꯂꯣꯕꯨꯗꯤ ꯌꯥꯝ ꯀꯟꯅ ꯇꯧꯕꯤꯔꯦ, ꯄꯥꯝꯕ ꯈꯔ ꯄꯥꯝꯗꯕ ꯈꯔ ꯑꯩ ꯐꯣꯂꯣ ꯇꯧꯕ ꯃꯌꯥꯝꯅꯁꯨ ꯑꯗꯨꯝ ꯆꯤꯡꯊꯅꯕ ꯑꯗꯨꯝ ꯀꯩꯁꯨꯝꯇ ꯀꯥꯏꯔꯦꯕ꯫ ꯑꯩ ꯐꯦꯁꯕꯨꯛꯇꯒꯤ ꯉꯁꯤꯐꯥꯎꯗ ꯁꯤꯀꯤ ꯑꯃꯐꯥꯎ ꯇꯥꯟꯕ ꯃꯤ ꯅꯠꯇ꯭ꯔꯦꯕꯀꯣ꯫ ꯑꯗꯨ ꯁꯤꯗꯩꯁꯤꯗ ꯀꯩ ꯍꯥꯏꯗꯣꯏꯅꯣ, ꯑꯩꯒꯤ ꯀꯩꯅꯣ ꯍꯥꯏꯕꯕꯨ ꯃꯌꯥꯝꯅ ꯑꯩꯁꯦ ꯌꯥꯕꯤꯕꯒꯤ ꯐꯣꯂꯣ ꯑꯗꯨꯗ ꯇꯧꯔꯤ ꯃꯌꯥꯝꯁꯤꯗ, ꯑꯦꯠꯂꯤꯁ ꯑꯩꯅ ꯉꯥꯡꯉꯤꯕ ꯚꯣꯏꯁ, ꯑꯩꯅ ꯉꯥꯡꯉꯤꯕ ꯁꯦꯝꯃꯤꯕ ꯚꯤꯗꯤꯑꯣ ꯃꯌꯥꯝꯁꯤꯅ ꯄꯣꯖꯤꯇꯤꯚꯤꯇꯤ ꯁ꯭ꯄ꯭ꯔꯦꯗ ꯇꯧꯅꯕꯅꯦ ꯀꯥꯏꯅ ꯁꯦꯝꯖꯔꯤꯅꯦ꯫ ꯁꯤꯗꯩꯁꯤꯗ ꯀꯩ ꯍꯥꯏꯗꯣꯏꯅꯣ, ꯆꯤꯡꯊꯅꯕ, ꯅꯪ ꯄꯩꯁꯥ ꯇꯥꯟꯕ ꯊꯣꯛꯂꯛꯏꯅꯤ, ꯅꯪ ꯍꯥꯠꯇꯣꯛꯎꯔꯣ ꯑꯗꯨꯗ꯫ ꯑꯩꯅ ꯐꯦꯁꯕꯨꯛꯁꯤꯗ ꯄꯩꯁꯥ ꯇꯥꯟꯕ ꯊꯣꯛꯂꯛꯑꯝꯃꯦ, ꯁꯤꯀꯤ ꯑꯃꯐꯥꯎ ꯇꯥꯟꯗ꯭ꯔꯤꯃꯦ꯫ ꯍꯥꯠꯀꯦꯁꯨ ꯍꯥꯠꯂꯔꯣ, ꯍꯤꯡꯅ ꯍꯥꯠꯀꯦꯔꯥ, ꯁꯦꯒꯥꯏꯔ ꯍꯥꯠꯀꯦꯔꯥ, ꯃꯩ ꯊꯥꯔ ꯍꯥꯠꯀꯦꯔꯥ, ꯍꯥꯠꯂꯣꯕꯀꯣ꯫ ꯚꯤꯗꯤꯑꯣꯗꯨꯇꯪꯗꯤ ꯃꯨꯟꯅ ꯑꯝꯇꯪ ꯌꯦꯡꯁꯦꯕ꯫ ꯑꯩꯈꯣꯏꯒꯤ ꯃꯤ ꯇꯔꯨꯛ ꯂꯩꯔꯒ ꯃꯣꯏꯗ ꯑꯩꯅ ꯁꯥꯅꯤ, ꯅꯣꯏꯗꯤ ꯔꯦꯄꯤꯁꯅꯤ, ꯑꯗꯨꯅꯤ ꯑꯗꯨꯅꯤ ꯍꯥꯏꯔꯀꯥꯟꯗ ꯍꯦꯟꯅ ꯃꯤꯒꯤ ꯏ ꯍꯥꯞꯄ, ꯘꯤ ꯍꯩꯕ ꯑꯗꯨ ꯊꯕꯛꯇꯨ ꯑꯣꯏꯔꯅꯤꯅ ꯉꯁꯤ ꯁꯦꯝꯕ ꯚꯤꯗꯤꯑꯣꯁꯦ ꯅꯠꯇꯕ, ꯈꯪꯕ꯭ꯔꯥ? ꯀꯩ ꯍꯥꯏꯗꯣꯏꯅꯣ, ꯀꯨꯀꯤꯗ ꯌꯥꯝ ꯁꯞꯄꯣꯔꯠ ꯇꯧꯕ ꯑꯣꯏꯅ ꯇꯥꯈ꯭ꯔꯦꯕ ꯍꯧꯖꯤꯛꯀꯤ ꯚꯤꯗꯤꯑꯣꯁꯦ꯫ ꯏꯃꯣꯁꯟꯁꯦꯀꯣ, ꯀꯞꯅꯤꯡꯕꯁꯨ ꯑꯗꯒꯤꯗꯤ ꯁꯤꯅꯤꯡꯕꯁꯨ ꯂꯣꯏ ꯐꯥꯎꯔꯦ꯫ ꯁꯤꯅꯤꯡꯕꯁꯨ ꯀꯞꯅꯤꯡꯕꯁꯨ ꯂꯣꯏ ꯐꯥꯎꯖꯜꯂꯛꯑꯦꯕꯀꯣ꯫ ꯅꯣꯏ ꯍꯥꯠꯇ꯭ꯔꯤꯉꯩꯗ ꯑꯩꯕꯨꯗꯤ ꯏꯁꯥ ꯏꯊꯟ ꯁꯤꯖꯈꯤꯕꯁꯨ ꯌꯥꯔꯦ꯫ ꯍꯦꯟꯃꯟꯈ꯭ꯔꯦ ꯍꯥꯏꯇꯥꯔꯦ ꯅꯣꯏꯅ ꯁꯤꯖꯤꯟꯅꯔꯤꯕ ꯀꯦꯞꯁꯟꯗꯩ ꯀꯩꯗꯩ ꯀꯩꯗꯩ꯫ ꯑꯗꯣ ꯏꯁꯝ ꯁꯝꯅꯀꯣ, ꯄꯥꯠꯂꯤꯉꯩꯗ ꯍꯌꯤꯡꯗ ꯅꯣꯟꯖꯩ, ꯍꯌꯤꯡꯗ ꯐꯥꯎ ꯅꯣꯟꯖꯩ ꯑꯗꯨꯅꯦ꯫ ꯌꯥꯔꯦꯁꯦ, ꯅꯪꯒꯤ ꯄ꯭ꯔꯃꯥꯟ ꯄꯥꯟꯊꯩꯗꯣ ꯀꯣꯟꯅ ꯇꯧꯔꯁꯦ꯫ ꯑꯗꯣ ꯈꯪꯅꯔꯤꯅꯦꯕ ꯃꯤ, ꯍꯥꯏꯗꯤ ꯋꯥꯔꯤ ꯑꯃ ꯁꯣꯏꯕ ꯃꯇꯝꯗ ꯚꯥꯏꯔꯦꯜ ꯆꯠꯂꯅꯤ, ꯑꯗꯨ ꯂꯣꯏꯔꯒ ꯍꯧꯖꯤꯛꯀꯥꯟꯁꯦ ꯃꯤ ꯄꯨꯝꯅꯃꯛꯁꯦ ꯂꯣꯏꯅ ꯑꯁꯣꯏꯕ ꯊꯤꯅꯩ, ꯅꯪ ꯅꯁꯥꯁꯨ ꯈꯪꯉꯤꯅꯦꯕ꯫ ꯑꯗꯣ ꯑꯁꯤꯗꯩꯁꯤꯗ ꯃꯣꯏ ꯑꯃꯨꯛ ꯅꯪꯅ ꯁꯨꯝ ꯐꯖꯅ ꯁꯨꯝ ꯅꯪ ꯑꯩꯈꯣꯏꯒꯤ ꯅꯪꯒꯤ ꯄꯣꯖꯤꯇꯤꯞꯇ ꯅꯪꯒꯤ ꯚꯤꯗꯤꯑꯣꯗꯣ ꯁꯦꯝꯕ ꯑꯣꯏꯇꯥꯔꯗꯤ ꯅꯪ ꯐꯖꯅ ꯑꯗꯨꯝ ꯁꯦꯝꯕ ꯌꯥꯏꯑꯕ, ꯊꯥꯗꯣꯛꯄꯤꯔꯣ ꯅꯠꯇ꯭ꯔꯒꯅ ꯑꯗꯨꯅꯤ ꯑꯗꯨꯅꯦꯅ꯫ ꯅꯪ ꯑꯁꯤꯗꯩꯁꯤꯗ ꯀꯝ ꯀꯨꯀꯤ ꯑꯃꯨꯛ ꯀꯟꯈꯠꯂꯝꯃꯦꯕ, ꯈꯪꯉꯕ? ꯀꯨꯀꯤ ꯀꯟꯈꯠꯂꯒ, ꯑꯗꯨꯗꯒꯤꯗꯤ ꯃꯩꯇꯩꯗ ꯑꯃꯨꯛ ꯑꯔꯥꯝꯕꯥꯏ ꯑꯃꯨꯛ ꯄꯜꯂꯝꯗ꯭ꯔꯁꯨ ꯑꯔꯥꯝꯕꯥꯏꯅ ꯀꯨꯀꯤ ꯂꯣꯏꯅ ꯍꯥꯠꯄ ꯌꯥꯔꯣꯏ꯫ ꯑꯗꯨ ꯂꯣꯏꯔꯒ ꯄꯣꯠꯇꯣ ꯅꯪ ꯑꯗꯨꯒꯤꯗꯨ ꯈꯟ ꯇꯥꯔꯒꯗꯤ, ꯅꯪ ꯄꯣꯖꯤꯇꯤꯞꯇ ꯈꯟꯕ ꯇꯥꯔꯒꯗꯤ ꯗꯥꯏꯔꯦꯛ ꯀꯨꯀꯤꯗꯣ ꯀꯩꯅꯣ ꯇꯧꯔꯝꯃꯨꯗꯅ꯫ ꯑꯗꯨ ꯑꯃꯨꯛ ꯑꯔꯥꯝꯕꯥꯏ ꯑꯃꯨꯛ ꯃꯩꯇꯩ ꯑꯃꯨꯛ ꯁꯤꯊꯔꯝꯃꯤꯕ ꯅꯪ ꯇꯧꯔꯤꯁꯦ꯫ ꯀꯨꯀꯤ, ꯑꯗꯨꯗꯤ ꯑꯣꯕꯤꯌꯁꯂꯤ ꯅꯪ ꯀꯨꯀꯤꯗ ꯁꯞꯄꯣꯔꯠ ꯇꯧꯕ ꯇꯥꯗ꯭ꯔꯥ? ꯇꯥꯏꯌꯦꯕ꯫ ꯑꯗꯨ ꯂꯣꯏꯔꯒ ꯂꯥꯏꯔꯤꯛ ꯍꯩꯕ, ꯂꯥꯏꯔꯤꯛ ꯍꯩꯕ, ꯂꯥꯏꯔꯤꯛ ꯍꯩꯕ ꯍꯥꯏꯁꯦ, ꯑꯩꯅ ꯍꯥꯏꯁꯦ, ꯂꯥꯏꯔꯤꯛ ꯍꯩꯇꯕ ꯃꯤꯗꯤ ꯂꯩꯕꯥꯛ ꯅꯤꯡꯗ꯭ꯔꯥ? ꯅꯪ ꯍꯦꯛ ꯇꯧꯅꯤꯡ, ꯂꯥꯏꯔꯤꯛ ꯂꯥꯏꯁꯨ ꯍꯩꯕ, ꯑꯗꯨ ꯈꯪꯕ, ꯑꯗꯨ ꯈꯪꯕꯅ ꯍꯥꯏꯁꯦ, ꯂꯥꯏꯔꯤꯛ ꯂꯥꯏꯁꯨ ꯍꯩꯇꯕ ꯃꯤꯗꯤ ꯏꯃꯥ ꯅꯤꯡꯗ꯭ꯔꯕ? ꯃꯣꯏꯗꯤ ꯃꯤ ꯅꯠꯇ꯭ꯔꯕꯕ? ꯃꯌꯥꯝ ꯑꯃ ꯀꯩꯅꯣ ꯇꯧꯏ ꯀꯩꯅꯣ꯫ ꯂꯥꯏꯔꯤꯛ ꯍꯩꯕ ꯃꯤꯁꯤꯡꯁꯤꯅ ꯑꯃꯨꯛ ꯍꯦꯟꯈ꯭ꯔꯦ꯫ ꯑꯩ ꯍꯥꯏꯅꯤꯡꯗꯦ꯫ ꯅꯣꯏꯅ ꯍꯧꯖꯤꯛ ꯃꯄꯥꯟꯗ ꯂꯩ, ꯅꯣꯏ ꯍꯧꯖꯤꯛ ꯃꯄꯥꯟꯗ ꯂꯩꯔꯒ ꯑꯗꯨ ꯂꯣꯏꯔꯒ ꯃꯇꯝ ꯑꯩꯅ ꯅꯪꯉꯣꯟꯗꯅꯦ ꯍꯥꯏꯗꯤꯀꯣ, ꯄꯨꯝꯅꯃꯛꯇꯒꯤ ꯈꯔ ꯈꯔ ꯁꯥꯎꯅꯤꯡꯉꯤꯁꯦ, ꯅꯪꯁꯦ ꯑꯁꯤꯇꯪ ꯑꯣꯏꯇꯥꯔꯒꯗꯤ, ꯍꯣꯏ, ꯃꯩꯇꯩꯅꯤ, ꯑꯗꯨ ꯂꯣꯏꯔꯒ ꯑꯟꯗꯔꯁꯇꯦꯟꯗꯤꯡ ꯑꯣꯏꯅ ꯇꯧꯔꯤꯅꯤ, ꯃꯤꯁꯑꯟꯗꯔꯁꯇꯦꯟꯗꯤꯡ ꯑꯣꯏꯅ ꯇꯧꯔꯤꯅꯤ, ꯑꯗꯨꯗꯤ ꯈꯟꯕ ꯌꯥꯏꯕꯀꯣ꯫ ꯃꯔꯝ ꯑꯍꯨꯝ ꯁꯨꯔꯦꯕ ꯑꯩꯅ ꯅꯪꯅ ꯍꯥꯏꯗꯤ ꯅꯤꯁꯥ ꯊꯕꯛ ꯊꯧꯔꯝ ꯈꯨꯗꯤꯡꯒꯤ ꯈꯨꯠ ꯊꯤꯟꯖꯤꯜꯂꯤꯁꯦꯀꯣ꯫ ꯑꯃꯅ ꯆꯦ ꯕꯂꯥꯒꯤ ꯃꯇꯥꯡꯗꯨꯗ ꯑꯃꯨꯛ ꯗꯥ ꯔꯣꯕꯤꯟꯒ ꯑꯃꯨꯛ ꯊꯤꯅ ꯈꯠꯅꯔꯝꯃꯦꯀꯣ꯫ ꯑꯁꯤꯗꯩ ꯑꯗꯣꯝ ꯑꯃ ꯂꯩꯈ꯭ꯔꯦ꯫ ꯑꯗꯨ ꯑꯃꯅ ꯑꯩꯈꯣꯏ ꯏꯆꯟ ꯑꯃꯅ ꯅꯍꯥꯟꯃꯨꯛꯁꯨ ꯑꯩꯉꯣꯟꯗ ꯀꯣꯜ ꯇꯧꯔꯛꯑꯦ, ꯈꯪꯕ? ꯁꯤꯒꯤ ꯅꯤꯔꯨꯄꯃꯥ ꯍꯥꯏꯕ ꯅꯨꯄꯤꯁꯤꯅ ꯁꯨꯃꯥꯏꯅ ꯀꯦꯕꯤꯟ, ꯀꯔꯤꯕ, ꯀꯦꯕꯤꯟ ꯀ꯭ꯔꯨꯒꯤ ꯃꯇꯥꯡꯗ ꯑꯃꯨꯛ ꯀꯥꯔꯟ ꯇꯨꯔꯟ ꯉꯥꯡꯉꯦ꯫ ꯃꯥꯅ ꯀꯦꯕꯤꯟ ꯀ꯭ꯔꯨꯒꯤ ꯊꯕꯛ ꯑꯦꯄ꯭ꯂꯥꯏ ꯇꯧꯔꯒ ꯌꯥꯎꯔꯛꯇ꯭ꯔꯒ ꯑꯃꯨꯛ ꯀꯦꯕꯤꯟ ꯀ꯭ꯔꯨꯒꯤ ꯀꯩꯅꯣ, ꯊꯕꯛ ꯇꯧꯔꯤꯕ ꯃꯤꯁꯤꯡꯕꯨ ꯑꯃꯨꯛ ꯂꯥꯜꯂꯤ꯫ ꯑꯗꯨꯒ ꯃꯥ ꯃꯁꯥꯅ ꯌꯥꯎꯖꯔꯛꯇ꯭ꯔꯒ ꯑꯃꯨꯛ ꯀꯩꯒꯤꯅꯣ ꯃꯥ ꯑꯁꯨꯛ ꯄꯜꯂ ꯈꯣꯠꯂ ꯉꯥꯡꯉꯛꯏꯁꯦ ꯍꯥꯏꯅ꯫ ꯍꯥꯏꯗꯤ ꯑꯗꯨꯝ ꯑꯃꯨꯛꯀ ꯊꯤꯟꯖꯤꯜꯂ ꯑꯃꯨꯛ ꯉꯥꯡꯉꯦꯀꯣ꯫ ꯅꯪ ꯑꯣꯏꯔꯛꯇ꯭ꯔꯒ ꯑꯃꯨꯛ ꯑꯗꯨ ꯑꯗꯥ ꯍꯥꯏꯅ꯫ ꯄꯣꯠꯇꯣ ꯑꯗꯨꯃꯥꯏꯅ ꯑꯃꯨꯛ ꯍꯥꯏꯔꯦ꯫ ꯑꯗꯨꯒ ꯑꯃꯨꯛ ꯍꯟꯗꯛꯀꯤꯁꯦ ꯑꯃꯨꯛ, ꯍꯥꯏꯗꯤ ꯊꯤꯟꯖꯤꯟꯕ ꯑꯃꯃꯝ, ꯍꯥꯏꯗꯤ ꯊꯕꯛ ꯊꯧꯔꯝ ꯈꯨꯗꯤꯡ ꯍꯦꯛꯇ ꯅꯈꯨꯠ ꯆꯪꯕ ꯑꯃꯃꯝ ꯌꯥꯎꯋꯦꯕꯀꯣ꯫ ꯑꯃ ꯁꯤꯇꯪ ꯑꯣꯏꯇꯥꯔꯒꯗꯤ ꯐꯔꯦ, ꯁꯤ ꯃꯩꯇꯩ ꯃꯁꯦꯟꯅꯤ ꯅꯠꯇ꯭ꯔꯒ ꯁꯨꯃꯥꯏꯅꯅ꯫ ꯑꯗꯨ ꯅꯪꯉꯣꯟꯗ ꯑꯗꯨ ꯁꯤ ꯑꯃꯗꯤ ꯈꯪꯕꯤꯌꯨ꯫ ꯑꯩꯈꯣꯏ ꯁꯤꯁꯇꯔꯅ ꯁꯤ ꯑꯃ ꯈꯪꯒꯗꯕ, ꯅꯦꯁꯥ ꯃꯐꯝ ꯃꯇꯝ, ꯑꯗꯨ ꯂꯣꯏꯔꯒ ꯍꯥꯏꯗꯤ ꯀꯔꯤ ꯉꯥꯡꯒꯅꯤ, ꯀꯔꯤ ꯉꯥꯡꯉꯣꯏ, ꯑꯁꯤ ꯂꯩꯕꯅꯦꯕꯀꯣ꯫ ꯅꯪꯒꯤꯁꯤꯅꯕꯨ ꯇꯁꯦꯡꯅ ꯑꯃ ꯑꯣꯏꯇꯥꯔꯒꯗꯤ, ꯑꯃꯈꯛꯇꯪ ꯑꯣꯏꯇꯥꯔꯗꯤ ꯈꯜꯂꯅꯦ꯫ ꯄꯣꯠꯁꯦ ꯅꯤꯁꯥ ꯊꯕꯛ ꯊꯧꯔꯝ ꯈꯨꯗꯤꯡꯒꯤ ꯅꯈꯨꯠꯇꯣ ꯊꯤꯟꯖꯤꯟ ꯂꯩꯔ ꯇꯥꯔꯗꯤ, ꯑꯣꯕꯤꯌꯁꯂꯤ ꯅꯪꯗꯣ ꯈꯪꯉꯦꯕ, ꯍꯥꯏꯗꯤ ꯅꯪꯒꯤꯁꯦ ꯇꯁꯦꯡꯅ ꯁꯣꯁꯦꯜ ꯃꯤꯗꯤꯌꯥꯁꯤꯗ ꯐꯥꯎ ꯁꯥꯅꯤꯡꯕꯒꯤꯅꯤ, ꯅꯠꯇ꯭ꯔꯒꯅ ꯂꯥꯏꯛ ꯚ꯭ꯌꯨ, ꯑꯣꯕꯤꯌꯁꯂꯤ ꯑꯗꯨꯗ ꯇꯥꯔꯛꯀꯅꯦꯕ ꯅꯪꯒꯤ ꯀꯃꯦꯟꯗ ꯉꯥꯡꯉꯤ ꯃꯌꯥꯝꯗꯣ ꯑꯗꯨꯅꯦꯕ꯫ ꯅꯪ ꯍꯧꯖꯤꯛ ꯐꯖꯕ꯭ꯔꯥ? ꯋꯥꯔꯤ ꯑꯃ ꯁꯣꯏꯈꯤꯕꯗꯩ ꯃꯤꯅ ꯍꯧꯖꯤꯛ ꯅꯣꯏ ꯑꯩꯈꯣꯏ ꯃꯩꯇꯩ ꯃꯁꯦꯟ ꯉꯥꯛꯇ, ꯑꯁꯤꯗꯅꯤꯁꯦ ꯑꯩ ꯁꯥꯎꯅꯤꯡꯉꯤꯁꯦ꯫ ꯑꯃ ꯁꯣꯏꯔꯒ ꯑꯗꯨ ꯂꯣꯏꯔꯒ ꯑꯗꯨꯝ ꯚꯥꯏꯔꯦꯜ ꯆꯠꯍꯜꯂꯒꯦ ꯍꯥꯏꯕ ꯂꯩꯕ ꯃꯇꯝꯁꯤꯗ ꯑꯀꯝ ꯅꯪꯅꯁꯨ ꯑꯀꯝ ꯁꯨꯃꯥꯏꯅ ꯃꯔꯝ ꯃꯔꯝ ꯈꯨꯗꯤꯡꯒꯤ ꯆꯀꯠ ꯆꯀꯠ ꯆꯀꯠ꯫ ꯍꯧꯖꯤꯛ ꯐꯖꯔꯕꯁꯦ ꯅꯪꯁꯦ, ꯅꯪꯒꯤ ꯃꯤꯝꯁꯀ ꯊꯣꯛꯏꯁꯦ꯫ ꯋꯥ ꯌꯥꯝ ꯉꯥꯡꯅꯤꯡꯗꯦ, ꯑꯩꯅ ꯁꯝꯇꯛ ꯑꯣꯏꯅꯀꯣ, ꯑꯩ ꯋꯥ ꯃꯇꯦꯛ ꯑꯝꯇ ꯍꯥꯏꯔꯦꯀꯣ꯫ ꯅꯪ ꯍꯧꯖꯤꯛ ꯍꯧꯖꯤꯛ ꯇꯧꯔꯤꯁꯦ ꯍꯥꯏꯗꯤꯅ ꯀꯨꯀꯤꯗ ꯊꯥꯡꯉꯩ ꯁꯦꯡꯅ ꯀꯨꯀꯤꯗ ꯃꯇꯦꯡ ꯄꯥꯡꯕꯒꯤ ꯚꯤꯗꯤꯑꯣ ꯁꯦꯝꯕ꯭ꯔꯥ? ꯑꯗꯨꯁꯨ ꯁꯦꯝꯗꯦ꯫ ꯑꯗꯨ ꯂꯣꯏꯔꯒ ꯀꯨꯀꯤꯒꯤꯗꯃꯛꯇ ꯉꯥꯡ ꯇꯥꯔꯒꯁꯨ ꯃꯩꯇꯩꯁꯦ ꯑꯀꯝ ꯅꯝꯊꯔꯝꯒꯅꯦꯕꯀꯣ꯫ ꯑꯗꯨꯅ ꯃꯩꯇꯩ ꯑꯃꯨꯛ ꯉꯥꯡ ꯇꯥꯔꯁꯨ ꯑꯀꯝ ꯀꯨꯀꯤꯗ ꯑꯀꯝ ꯂꯪꯈꯠꯄ ꯑꯃ ꯏꯌꯥꯎꯗ ꯌꯥꯎꯋꯦꯕ ꯅꯪꯒꯤ ꯋꯥꯉꯥꯡ ꯁꯉꯥꯡꯁꯤꯡꯁꯤꯗꯀꯣ꯫ ꯀꯩꯅꯣꯗ ꯌꯦꯡꯅꯔꯤꯕ ꯄ꯭ꯔꯖꯥ ꯃꯌꯥꯝꯁꯦ ꯑꯝꯇ ꯃꯀꯣꯛ ꯌꯥꯎꯗꯕ ꯉꯥꯛꯇꯤ ꯅꯠꯇꯦꯕꯀꯣ꯫ ꯑꯗꯨꯒ ꯍꯧꯖꯤꯛ ꯁꯨꯛ ꯌꯥꯝꯅ ꯂꯨꯁꯜꯂꯕ ꯃꯇꯝꯅꯦꯕꯀꯣ꯫ ꯁꯤ ꯑꯗꯨꯅ ꯈꯟꯅꯩꯌꯦꯕꯀꯣ꯫ ꯑꯗꯨꯒ ꯃꯦꯟ ꯑꯣꯏꯅ ꯑꯩꯈꯣꯏ ꯃꯩꯇꯩꯒꯨꯝꯅ ꯑꯃ ꯍꯦꯛ ꯁꯣꯏꯔꯛꯄ ꯃꯇꯝꯗ ꯑꯩꯈꯣꯏꯁꯨ ꯁꯥꯎꯖꯩꯌꯦꯕ꯫ ꯀꯩꯒꯤꯅꯣ ꯍꯥꯏ ꯀꯥꯟꯗ ꯁꯨꯛ ꯌꯥꯝ ꯋꯥꯔ ꯑꯀꯝꯃꯨ ꯃꯌꯥꯝꯅ ꯁꯨꯃꯥꯏꯅ ꯃꯩ ꯆꯥꯛꯅꯔꯗꯅ ꯀꯣꯛ ꯁꯥꯔꯤ ꯃꯇꯝꯁꯤꯗ ꯑꯀꯝꯃꯨ ꯅꯣꯏ ꯑꯃꯃꯝ ꯊꯣꯛꯂꯛꯄꯁꯦ ꯌꯦꯡꯉꯨꯁꯦ꯫ ꯀꯨꯀꯤꯒꯤꯗꯤ ꯚꯤꯗꯤꯑꯣ ꯃꯌꯥꯝ ꯊꯣꯛꯑꯦꯕ꯫ ꯑꯗꯣ ꯃꯣꯏꯒꯤꯅ ꯑꯃꯨꯛ ꯑꯀꯝ ꯒ꯭ꯌꯥꯟ ꯇꯥꯕ ꯂꯩ꯫ ꯀꯩꯅꯣ ꯃꯣꯏꯗꯤ ꯁꯥꯅꯦꯕ꯫ ꯁꯤꯗꯩ ꯃꯔꯛꯁꯤꯗ ꯑꯩꯈꯣꯏ ꯃꯩꯇꯩ ꯑꯃꯃꯝ ꯑꯃꯃꯝ ꯁꯨꯝ ꯊꯣꯛꯂꯛꯄꯁꯦ, ꯑꯃ ꯂꯣꯏꯅꯤ ꯑꯃ, ꯑꯃ ꯂꯣꯏꯅꯤ ꯑꯃ, ꯇ꯭ꯔꯤꯄꯨꯔꯥ ꯂꯣꯏꯒꯅꯤ, ꯑꯃꯨꯛ ꯁꯤꯗ ꯑꯃꯨꯛ ꯏꯝꯐꯥꯜ ꯑꯃ ꯂꯥꯛꯀꯅꯤ, ꯏꯝꯐꯥꯜ ꯂꯣꯏꯅꯤ, ꯑꯃꯨꯛ ꯀꯁꯥꯔꯗ ꯑꯃꯨꯛ ꯂꯥꯛꯀꯅꯤ꯫ ꯑꯩꯈꯣꯏ ꯃꯩꯇꯩ ꯃꯁꯦꯟꯁꯦ ꯀꯔꯤꯅꯣ ꯈꯪꯗꯦꯕ꯫ ꯑꯗꯨꯅꯅꯦꯕ ꯌꯦꯡꯉꯤꯕ ꯀꯩꯅꯣ, ꯀꯔꯤꯝ ꯁꯣꯁꯦꯜ ꯃꯤꯗꯤꯌꯥ ꯄꯥꯏꯗꯕ, ꯍꯥꯏꯗꯤ ꯀꯩꯅꯣ ꯇꯧꯗꯕ, ꯌꯨꯇꯨꯕ, ꯍꯥꯏꯗꯤ ꯃꯁꯥꯏ ꯆꯦꯅꯦꯜ ꯍꯥꯡꯖꯗꯕ, ꯑꯗꯨꯒꯤ ꯐꯦꯁꯕꯨꯛꯀꯤ ꯄꯦꯖꯇ ꯚꯤꯗꯤꯑꯣ ꯊꯥꯒꯠꯆꯗꯕ ꯃꯤꯁꯤꯡꯅ ꯑꯗꯨꯅꯦꯕ꯫ ꯑꯗꯨꯗꯤ ꯃꯣꯏꯁꯨ ꯈꯪꯉꯤꯅꯦꯕ, ꯑꯗꯨꯅ ꯍꯥꯏꯔꯛꯑꯦꯕ ꯀꯃꯦꯟꯁꯤꯡꯗ, "ꯅꯣꯏ ꯅꯣꯏꯒꯤꯁꯦ ꯅꯁꯥ ꯅꯁꯥꯒꯤ ꯚ꯭ꯌꯨ ꯐꯪꯅꯕꯅꯤ, ꯄꯩꯁꯥ ꯇꯥꯟꯅꯕꯅꯦꯕ" ꯀꯣ꯫ ꯅꯪꯅꯁꯨ ꯅꯪꯒꯤ ꯐꯦꯁꯕꯨꯛꯇꯁꯨ ꯍꯥꯏꯔꯤ, "ꯑꯩꯒꯤꯗꯣ ꯐꯦꯁꯕꯨꯛꯇ ꯂꯨꯄꯥ ꯑꯃ ꯇꯥꯟꯖꯗ꯭ꯔꯤ ꯈꯣꯟꯖꯗ꯭ꯔꯤ" ꯀꯥꯏꯅ ꯅꯪ ꯑꯗꯨ ꯄꯜꯂꯤꯗꯣ, ꯅꯪ ꯑꯗꯨꯗꯤ ꯅꯪ ꯑꯣꯕꯤꯌꯁꯂꯤ ꯅꯪ ꯑꯗꯨꯝꯕ ꯊꯥꯡꯒꯠꯂꯤꯁꯤ ꯅꯪ ꯄꯩꯁꯥ ꯇꯥꯟꯅꯕꯒꯤꯅꯦꯕꯀꯣ꯫ ꯊꯥꯡꯒꯠꯂꯨ, ꯑꯣꯕꯤꯌꯁꯂꯤ ꯅꯪꯉꯣꯟꯗ ꯁꯞꯄꯣꯔꯠ ꯇꯧꯕ ꯃꯤ ꯃꯌꯥꯝ ꯂꯥꯛꯀꯅꯤ, ꯚ꯭ꯌꯨ ꯇꯥꯟꯕ ꯃꯌꯥꯝ ꯂꯥꯛꯀꯅꯤ, ꯃꯌꯥꯝ ꯇꯧꯒꯅꯤ, ꯄꯩꯁꯥꯁꯨ ꯇꯥꯟꯗꯣꯏꯅꯤ, ꯀꯩꯗꯧꯕ ꯇꯥꯜꯂꯨ, ꯑꯗꯨꯝ ꯇꯥꯜꯂꯨ꯫ ꯑꯗꯨ ꯀꯔꯤ ꯋꯥ ꯉꯥꯡꯉꯅꯤ, ꯀꯔꯤ ꯋꯥ ꯉꯥꯡꯉꯣꯏꯅ ꯑꯗꯨꯝ ꯀꯩꯅꯣ ꯂꯩꯌꯦꯕ꯫ ꯅꯪꯗꯤ ꯂꯥꯏꯔꯤꯛ ꯂꯥꯏꯁꯨ ꯍꯩ, ꯋꯥ ꯈꯨꯗꯤꯡꯒꯤ ꯏꯪꯂꯤꯁ ꯌꯥꯜꯂꯤ, ꯑꯗꯨ ꯇꯧꯔꯤ, ꯑꯗꯨ ꯇꯧꯔꯤ, ꯑꯗꯨꯅ ꯅꯀꯣꯛꯇꯨꯗꯤ ꯈꯤꯇꯪ ꯊꯥꯗꯧꯑꯣꯕꯀꯣ꯫ ꯑꯗꯨ ꯂꯣꯏꯔꯒ ꯃꯦꯟ ꯑꯣꯏꯅ ꯃꯩꯇꯩꯅꯦꯕꯀꯣ, ꯑꯩꯈꯣꯏ ꯃꯁꯦꯟꯁꯦ ꯃꯩꯇꯩ ꯉꯥꯛꯇꯅꯦꯕꯀꯣ꯫ ꯀꯨꯀꯤꯗꯤ ꯀꯨꯀꯤ ꯑꯣꯏꯈ꯭ꯔꯦꯕ, ꯑꯩꯈꯣꯏꯗꯤ ꯃꯩꯇꯩꯅꯦꯕ꯫ ꯑꯗꯨ ꯂꯣꯏꯔꯒ ꯅꯪꯅ ꯁꯨꯃꯥꯏꯅ ꯅꯪꯒꯤ ꯅꯕꯨꯡ ꯅꯄꯥꯎ ꯃꯌꯥꯝꯗꯣ ꯑꯩꯈꯣꯏꯒꯤ ꯃꯊꯋꯥꯏꯗ ꯈꯨꯕꯥꯛꯇ ꯍꯥꯞꯄꯒ ꯖꯪꯒꯜ ꯖꯨꯡꯒꯜꯗ ꯆꯠꯂꯒ ꯑꯗꯨꯗ ꯆꯥꯅꯤ ꯊꯛꯀꯅꯤ ꯈꯪꯗꯉꯩꯒꯤ ꯀꯨꯀꯤ ꯍꯥꯠꯄꯅꯤ, ꯑꯗꯨ ꯈꯨꯟ ꯉꯥꯛꯄꯅꯤ ꯍꯥꯏꯅ ꯇꯧꯔ ꯆꯠꯂꯤꯗꯣ, ꯑꯗꯨ ꯅꯪꯅ ꯃꯣꯏ ꯂꯣꯏ ꯍꯥꯠꯄ ꯌꯥꯔꯣꯏ, ꯑꯗꯨꯅꯤ ꯑꯗꯥꯅꯤ ꯍꯥꯏꯗ꯭ꯔꯗꯤ, ꯑꯗꯨꯗꯤ ꯈꯨꯟ ꯉꯥꯛꯏꯗꯣ ꯀꯔꯤꯒꯤꯗꯃꯛꯇꯅꯣ ꯍꯥꯏꯕ? ꯑꯩꯈꯣꯏꯒꯤꯗꯃꯛꯇ ꯅꯠꯇ꯭ꯔꯣ? ꯅꯣꯏꯅ ꯑꯗꯨꯃꯥꯏꯅ ꯉꯥꯡꯉꯒ ꯑꯗꯨꯗꯤ ꯃꯣꯏ ꯁꯥꯎꯔꯣꯏꯗ꯭ꯔꯣ? ꯁꯥꯎꯔꯣꯏꯗ꯭ꯔꯣ? ꯁꯨꯝ ꯇꯧꯔꯤ꯫ ꯃꯃꯥꯡꯗꯁꯨ ꯀꯩꯅꯣ, ꯗꯥ ꯔꯣꯕꯤꯟꯒ ꯑꯗꯨꯃꯥꯏꯅ ꯇꯧꯅ ꯍꯥꯏꯒꯠꯇꯅ ꯈꯟꯅꯅ ꯂꯩꯔꯝꯃꯦ꯫ ꯑꯗꯨꯗꯁꯨ ꯋꯥꯊꯣꯛ ꯑꯃ, ꯑꯗꯨ ꯂꯣꯏꯔꯒ ꯑꯃꯃꯨꯛ ꯋꯥꯊꯣꯛ ꯑꯃ, ꯑꯗꯨ ꯑꯃꯃꯨꯛ ꯋꯥꯊꯣꯛ ꯑꯃ꯫ ꯀꯩ ꯅꯪꯒꯤꯗꯃꯛꯇ ꯋꯥꯊꯣꯛ ꯀꯌꯥ ꯊꯣꯛꯁꯤ ꯍꯥꯏꯒꯤꯅꯣ? ꯑꯝꯇꯪ ꯈꯜꯂꯨꯁꯦ꯫ ꯁꯤꯁꯇꯔ, ꯁꯤ ꯑꯝꯇꯪ ꯍꯥꯏꯖꯒꯦ ꯂꯥꯁ ꯑꯣꯏꯅꯀꯣ꯫ ꯍꯧꯖꯤꯛꯀꯥꯟ ꯃꯇꯝꯁꯦ ꯑꯁꯣꯏꯕ ꯊꯤꯅ ꯂꯩ ꯉꯥꯛꯇꯅꯦ꯫ ꯑꯗꯨꯅ ꯅꯪꯅ ꯇꯧꯔꯤ ꯊꯕꯛꯇꯨꯗꯤ ꯑꯁꯣꯏꯕꯒꯤ ꯑꯁꯣꯏꯕ ꯉꯥꯛꯇ꯫ ꯑꯗꯨ ꯇꯧꯅꯨ, ꯐꯖꯅ ꯒ꯭ꯌꯥꯟ ꯇꯥꯅ ꯂꯩꯌꯨ, ꯐꯖꯅ ꯀꯩꯅꯣ ꯇꯧ ꯂꯩꯔꯣ꯫ ꯑꯩꯈꯣꯏꯗꯤ ꯅꯪꯒꯤ ꯀꯃꯦꯟꯗꯣ ꯌꯦꯡ ꯉꯝꯗ꯭ꯔꯦ, ꯑꯃꯨꯛꯇꯕ ꯂꯣꯏꯅ ꯂꯣꯏꯔꯦ꯫ ꯅꯪ ꯀꯃꯦꯟꯗꯣ ꯌꯦꯡ ꯉꯝꯗ꯭ꯔꯦ꯫ ꯁꯤꯗꯩꯁꯤꯗ ꯑꯗꯨꯝ ꯆꯀꯠ ꯆꯀꯠ ꯀꯩꯅꯣ ꯇꯧꯕꯗ ꯁꯞꯄꯣꯔꯠ ꯇꯧꯒꯦ ꯍꯥꯏꯔꯒꯅ ꯊꯥꯡꯒꯩꯁꯦꯡꯅ ꯀꯨꯀꯤꯗ ꯁꯞꯄꯣꯔꯠ ꯇꯧꯒꯦꯔꯥ ꯇꯧꯈ꯭ꯔꯣ, ꯅꯠꯇ꯭ꯔꯒ ꯃꯩꯇꯩꯗ ꯁꯞꯄꯣꯔꯠ ꯇꯧꯒꯦꯔꯥ ꯇꯧꯈ꯭ꯔꯣ꯫ ꯍꯥꯏꯕ ꯑꯗꯨꯅ ꯀꯨꯀꯤꯗ ꯁꯞꯄꯣꯔꯠ ꯇꯧꯒꯦ ꯍꯥꯏ ꯇꯥꯔꯒꯗꯤ ꯅꯪ ꯃꯩꯇꯩꯒꯤ ꯀꯩꯅꯣꯗꯣ, ꯃꯩꯇꯩꯒꯤ ꯋꯥ ꯉꯥꯡꯕ ꯇꯣꯛꯑꯣ꯫ ꯑꯗꯨ ꯂꯣꯏꯔꯒ ꯃꯩꯇꯩꯒꯤ ꯁꯞꯄꯣꯔꯠ ꯇꯧꯒꯦ ꯍꯥꯏꯇꯥꯔꯦ ꯀꯨꯀꯤꯒꯤ ꯋꯥ ꯉꯥꯡꯕ ꯇꯣꯛꯑꯣ꯫ ꯀꯨꯀꯤ ꯋꯥ ꯉꯥꯡꯕ ꯇꯣꯛꯑꯣ ꯍꯥꯏꯗꯤ ꯑꯃꯨꯛ ꯂꯪꯈꯠꯄ ꯑꯗꯨ ꯂꯩꯕ ꯍꯥꯏꯗ꯫ ꯀꯩꯅꯣ ꯍꯥꯏꯔꯦ, ꯅꯪꯅ ꯈꯜꯂꯤꯕ ꯍꯧꯖꯤꯛꯀꯤ ꯑꯩꯅ ꯁꯦꯝꯖꯔꯤꯕ ꯚꯤꯗꯤꯑꯣꯁꯤꯅ ꯈꯖꯤꯛ ꯈꯔ ꯑꯑꯣꯟꯕ ꯄꯨꯔꯛꯀꯅꯤ꯫ ꯁꯨꯡꯄꯨ ꯄꯨꯔꯛꯑꯣꯏ꯫ ꯀꯃꯥꯏꯅ ꯄꯨꯔꯛꯇꯣꯏꯕ? ꯁꯨꯡꯄꯨ ꯄꯨꯔꯛꯑꯣꯏ꯫ ꯀꯩꯅꯣꯅꯦ? ꯁꯨꯡꯌꯥ ꯌꯥꯔꯣꯏ꯫ ꯑꯗꯣ ꯁꯨꯡꯑꯣꯏ ꯑꯣꯏꯗꯕ ꯋꯥꯅꯤ꯫ ꯅꯪꯒꯤ ꯋꯥꯔꯤ ꯇꯥꯕ ꯍꯥꯏ ꯀꯅꯥꯝꯒꯤ ꯃꯁꯥꯒꯤ ꯀꯩꯅꯣ ꯐꯥꯎꯗ ꯃꯃꯥ ꯃꯄꯥꯒꯤ ꯋꯥꯐꯥꯎ ꯇꯥꯗꯕ ꯀꯥꯡꯕꯨꯁꯤꯡꯗꯨꯕꯨ ꯅꯪ ꯉꯥꯡꯉ ꯇꯥꯗꯣꯏꯔꯥ? ꯇꯥꯔꯣꯏ꯫ ꯑꯩ ꯋꯥ ꯌꯥꯝ ꯉꯥꯡꯅꯤꯡꯗꯦ, ꯑꯩ ꯂꯣꯏꯁꯤꯟꯖꯔꯒꯦ꯫ ꯑꯗꯨꯅꯤ ꯑꯩ ꯍꯥꯏꯅꯤꯡꯕ ꯍꯥꯏꯕꯁꯤ ꯈꯛꯇꯅꯤ꯫ ꯃꯌꯥꯝ, ꯑꯩꯅ ꯉꯥꯡꯕꯗ ꯁꯣꯏꯈꯤꯕ ꯂꯥꯟꯈꯤꯕ ꯌꯥꯎ ꯇꯥꯔꯁꯨ ꯃꯌꯥꯝ ꯉꯥꯛꯄꯤꯅꯤꯀꯣ꯫ ꯇꯁꯦꯡꯅ ꯉꯁꯤ ꯚꯤꯗꯤꯑꯣ ꯁ꯭ꯋꯥꯏ ꯁꯨꯝ ꯂꯣꯏꯁꯤꯜꯂꯒꯦ꯫ ꯃꯩꯇꯩ ꯃꯌꯥꯏ ꯐꯔꯦ꯫